ꯍꯧꯈꯤꯕ ꯆꯍꯤ ꯈꯔꯒꯤ ꯃꯃꯥꯡꯗꯒꯤ ꯂꯦꯞꯇꯅ ꯄꯥꯡꯊꯣꯛꯇꯨꯅ ꯂꯥꯛꯂꯤꯕ ꯃꯔꯤꯔꯛ ꯁꯨꯕ MLAs trophy ꯍꯥꯏꯅ ꯃꯤꯡꯊꯣꯟꯗꯨꯅ ꯂꯨ ꯅꯥꯟꯕ ꯆꯥꯡꯗꯝꯅꯕꯒꯤ ꯊꯧꯔꯝ ꯑꯃ ꯄꯥꯡꯊꯣꯛꯈ꯭ꯔꯦ꯫ ꯏꯝꯐꯥꯜ ꯏꯁꯀꯤ ꯋꯥꯡꯈꯩ ꯈꯨꯅꯧꯗ ꯂꯩꯕ ꯁꯣꯏꯕꯝ ꯂꯩꯀꯥꯏ ꯁꯤꯇꯤꯖꯦꯟꯁ ꯀ꯭ꯂꯕꯅ ꯁꯤꯟꯗꯨꯅ ꯄꯥꯡꯊꯣꯛꯈꯤꯕ ꯊꯧꯔꯝ ꯑꯁꯤꯒ ꯃꯔꯤ ꯂꯩꯅꯅ ꯁꯤꯇꯤꯖꯦꯟꯁ ꯀ꯭ꯂꯕꯀꯤ ꯁꯦꯀ꯭ꯔꯦꯇꯔꯤ ꯁꯟꯖꯤꯕ ꯃꯩꯇ꯭ꯔꯝꯅ ꯐꯣꯡꯗꯣꯛꯈꯤꯕꯗ, ꯏꯟꯈꯠꯂꯛꯂꯤꯕ ꯅꯍꯥꯁꯤꯡꯅ ꯅꯤꯁꯥꯒꯤ ꯏꯄꯥꯛꯇ ꯂꯨꯞꯇꯨꯅ ꯂꯩꯊꯣꯛꯂꯣꯏꯁꯤ, ꯀꯔꯝꯕ ꯃꯑꯣꯡꯗ ꯈꯨꯟꯅꯥꯏ ꯑꯁꯤꯕꯨ ꯑꯐꯕ ꯃꯥꯏꯀꯩꯗ ꯄꯨꯔꯛꯀꯗꯒꯦ ꯍꯥꯏꯕ ꯋꯥꯈꯜꯂꯣꯟ ꯊꯝꯂꯒ ꯑꯩꯈꯣꯏ ꯅꯍꯥ ꯑꯍꯜ ꯈꯥꯏꯗꯅ ꯄꯨꯟꯅ ꯄꯥꯡꯊꯣꯛꯀꯗꯧꯔꯤꯕ ꯌꯥꯎꯁꯪ ꯁ꯭ꯄꯣꯔꯠꯁ ꯑꯁꯤꯗ ꯁꯔꯨꯛ ꯌꯥꯕ ꯇꯉꯥꯏ ꯐꯗꯦ ꯍꯥꯏꯈꯤ꯫ ꯍꯥꯏꯔꯤꯕ ꯊꯧꯔꯝ ꯑꯁꯤꯗ ꯀ꯭ꯂꯕ ꯑꯁꯤꯅ ꯀꯣꯟꯕ ꯃꯐꯝꯒꯤ ꯄꯅꯥ ꯃꯔꯤꯅ ꯂꯨ ꯅꯥꯟꯕ ꯆꯥꯡꯗꯝꯅꯗꯨꯅ ꯂꯥꯛꯂꯤꯕ ꯇꯥꯡ 18 ꯌꯥꯎꯁꯪ ꯍꯧꯕ ꯅꯨꯃꯤꯠꯇ ꯑꯍꯥꯟ ꯑꯀꯣꯟ ꯂꯥꯎꯊꯣꯛꯀꯗꯧꯔꯤ꯫ 2019ꯗꯒꯤ ꯍꯧꯔꯛꯑꯒ ꯑꯗꯨꯝ ꯃꯔꯤꯔꯛ ꯁꯨꯕꯅꯤ ꯑꯩꯈꯣꯏꯒꯤ ꯂꯨ ꯅꯥꯟꯕꯒꯤ ꯀꯣꯝꯄꯤꯇꯤꯁꯟ ꯇꯧꯔꯛꯄꯁꯦ꯫ ꯌꯥꯝ ꯐꯖꯕ ꯄꯥꯔꯇꯤꯁꯤꯄꯦꯁꯟꯅꯤ, ꯑꯗꯨꯒ ꯑꯅꯝꯕ ꯂꯣꯏꯅ ꯌꯥꯎꯏ꯫ ꯑꯩꯈꯣꯏꯅ ꯃꯁꯤꯒꯤ ꯀꯥꯟꯅꯕ ꯌꯥꯝ ꯂꯩꯈ꯭ꯔꯦ꯫ ꯇꯤꯝ ꯋꯥꯔꯛꯀꯤ ꯁ꯭ꯄꯤꯔꯤꯠ ꯂꯥꯛꯄ, ꯑꯩꯈꯣꯏꯒꯤ ꯀꯝꯃ꯭ꯌꯨꯅꯤꯇꯤ ꯁꯔꯚꯤꯁꯀꯤ ꯋꯥꯈꯜꯂꯣꯟ ꯆꯦꯜꯍꯜꯂꯛꯄ ꯑꯉꯥꯡꯁꯤꯡꯗ, ꯃꯤꯄꯨꯝ ꯈꯨꯗꯤꯡꯃꯛꯇ, ꯑꯗꯩ ꯂꯩꯀꯥꯏꯁꯨ ꯂꯨ ꯅꯥꯟꯅ ꯂꯩꯍꯧꯕ꯫ ꯃꯁꯤꯅ ꯃꯔꯝ ꯑꯣꯏꯔꯒ ꯑꯩꯈꯣꯏꯒꯤ ꯑꯍꯜ ꯂꯃꯟ ꯑꯉꯥꯡ ꯃꯌꯥꯝꯁꯦ ꯄꯨꯜꯂꯒ ꯑꯐꯕ ꯊꯕꯛꯔꯣꯝꯗ ꯆꯠꯊꯕꯅꯤꯅ ꯑꯩꯈꯣꯏꯅ ꯄꯥꯝꯗꯕ ꯅꯤꯁꯥꯅꯆꯤꯡꯕꯁꯨ ꯌꯥꯝꯅ ꯍꯟꯊꯕ꯭ꯔꯥꯅ ꯈꯟꯖꯩ꯫ ꯉꯝꯃꯒꯗꯤ ꯌꯥꯝꯅ ꯆꯥꯎꯗ꯭ꯔꯒꯁꯨ, ꯄꯤꯛꯅ ꯑꯣꯏꯔꯒꯁꯨ, ꯄꯅꯥ ꯈꯥꯏꯗꯣꯛꯑꯒꯁꯨ ꯈꯥꯏꯗꯣꯛꯇ꯭ꯔꯒꯁꯨ ꯑꯩꯈꯣꯏ ꯃꯅꯤꯄꯨꯔꯒꯤ ꯀ꯭ꯂꯕ ꯈꯨꯗꯤꯡꯃꯛꯅ ꯇꯧꯕꯤꯔꯒꯗꯤ ꯃꯅꯤꯄꯨꯔꯁꯦ ꯍꯦꯟꯅ ꯐꯖꯕ, ꯍꯦꯟꯅ ꯗꯤꯁꯤꯄ꯭ꯂꯤꯟ ꯂꯩꯕ ꯂꯝ ꯑꯃ ꯑꯣꯏꯒꯗ꯭ꯔꯥꯅ ꯈꯟꯖꯩ꯫